ꯍꯧꯖꯤꯛꯀꯤ ꯕꯨꯖꯨꯔꯨꯛꯁꯤ ꯍꯔꯗꯣꯏꯗ ꯂꯩꯕ ꯕꯨꯖꯨꯔꯨꯛꯅꯤ꯫ ꯃꯍꯥꯛꯁꯤ ꯌꯥꯝꯅ ꯃꯥꯏ ꯄꯥꯛꯂꯕ ꯑꯗꯨꯒꯨꯝꯂꯕ ꯑꯜꯂꯥꯍꯒꯤ ꯋꯥꯂꯤꯅꯤ, ꯑꯜꯂꯥꯍ ꯋꯥꯂꯥꯅꯤ꯫ ꯃꯍꯥꯛꯀꯤꯗꯃꯛꯇ ꯃꯤꯁꯤꯡꯁꯤ ꯃꯍꯥꯛꯇ ꯕꯦꯠ ꯂꯧꯅꯉꯥꯏꯒꯤ, ꯃꯍꯥꯛꯀꯤ ꯃꯖꯂꯤꯁꯇ ꯌꯥꯎꯅꯉꯥꯏꯒꯤ, ꯃꯍꯥꯛꯀꯤ ꯗꯨꯋꯥꯗ ꯌꯥꯎꯅꯉꯥꯏꯒꯤ ꯂꯥꯈꯣ ꯀꯔꯣꯔꯣ ꯑꯗꯨꯝ ꯇꯤꯟꯕ ꯃꯐꯝꯅꯦꯕ꯫ ꯍꯧꯖꯤꯛꯁꯨ ꯃꯍꯥꯛꯀꯤ ꯕꯔꯀꯠ ꯂꯧꯅꯉꯥꯏꯒꯤꯗꯃꯛꯇ ꯑꯗꯨꯝ ꯆꯠꯅꯔꯤꯑꯕ, ꯂꯥꯛꯁꯨ ꯂꯥꯛꯅꯔꯤꯕ꯫ ꯑꯩꯈꯣꯏꯁꯨ ꯖꯃꯥꯠ ꯂꯩꯕ ꯃꯇꯝꯗ ꯆꯠꯂꯨꯏ, ꯌꯧꯔꯨꯏ ꯃꯍꯥꯛꯀꯤ ꯑꯩꯈꯣꯏꯒꯤ ꯂꯩꯐꯝꯗꯨ, ꯕꯔꯀꯠ ꯂꯧꯅꯉꯥꯏꯒꯤꯅꯦꯕ꯫ ꯑꯗꯣ ꯃꯍꯥꯛꯅ ꯇꯥꯛꯄ ꯇꯔꯤꯀꯥꯅꯦꯕ ꯁꯤꯒꯤ ꯇꯔꯤꯀꯥꯁꯦ꯫ قل للمؤمنين يغضوا من أبصارهم ويحفظوا فروجهم ذلك أزكى لهم إن الله خبير بما يصنعون، إن الله خبير بما يصنعون. وقل للمؤمنات يغضضن من أبصارهن ويحفظن فروجهن ولا يبدين زينتهن إلا ما ظهر منها وليضربن بخمرهن على جيوبهن. اے نبی کریم صلی اللہ علیہ وسلم، مومن سے کہہ دیجئے، اپنی نگاہیں نیچی رکھے اور اپنی شرمگاہوں کو حفاظت کرے، کیونکہ یہی ان کے لیے پاکیزہ ہیں۔ بے شک اللہ ان کے افعال سے باخبر ہیں۔ اور مومن عورتوں سے بھی کہہ دیجئے کہ اپنی نگاہیں نیچی رکھیں اور اپنی شرمگاہوں کو حفاظت کرے اور اپنی زینت کے مقامات کو ظاہر نہ کرے سوائے ظاہر ہونے والے اعضاء کے، اور اپنے سینوں پر دوپٹے ڈالے رکھے۔ بد نگاہی زنا کے ابتدائی اسباب میں سے ہیں۔ ꯁꯤꯗ ꯌꯦꯡꯉꯣ, ꯀꯨꯔꯥꯟꯅ ꯑꯩꯈꯣꯏꯗ ꯍꯥꯏꯕꯤꯔꯤꯁꯤ, ꯁꯤ ꯀꯨꯔꯥꯟꯒꯤ ꯑꯥꯌꯥꯠꯅꯤ ꯑꯩꯅ ꯁꯣꯟꯈ꯭ꯔꯤꯁꯦ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯗ ꯑꯜꯂꯥꯍ ꯇꯥꯂꯥꯅ ꯍꯥꯏꯌꯦꯕ, "ꯑꯦ ꯅꯕꯤꯖꯤ, ꯀꯨꯜ, ꯅꯍꯥꯛ ꯍꯥꯏꯕꯤꯌꯨ, ꯑꯗꯨꯒꯨꯝꯂꯕ ꯃꯣꯃꯤꯟꯁꯤꯡꯗꯨꯗ ꯅꯍꯥꯛ ꯍꯥꯏꯕꯤꯌꯨ" ꯁꯤꯅꯦ ꯍꯥꯏꯔꯤꯁꯦ꯫ ꯀꯨꯜꯁꯤꯒꯤ ꯃꯇꯂꯕ ꯀꯔꯤꯅꯣ ꯍꯥꯏꯕꯤꯌꯨ ꯍꯥꯏꯔꯤꯁꯦ ꯍꯥꯏꯕ ꯃꯇꯝꯗ, ꯅꯁꯥ ꯅꯁꯥꯒꯤ ꯃꯤꯠꯌꯦꯡꯁꯤꯡꯁꯦ ꯅꯁꯥ ꯅꯁꯥꯒꯤ ꯄꯁꯇ ꯊꯝꯃꯣꯕ, ꯍꯥꯏꯕꯗꯤ ꯌꯦꯡꯈꯠꯂꯒ ꯆꯠꯀꯅꯣ, ꯗꯔꯃꯤꯌꯥꯅꯤ, ꯃꯌꯥꯏ ꯃꯔꯛꯇ ꯌꯦꯡꯉꯒ ꯆꯠꯀꯗꯕꯅꯦꯕ ꯆꯠꯄ ꯃꯇꯝꯗ꯫ ꯑꯗꯨꯒ ꯑꯃꯅ, ꯅꯈꯣꯏ ꯅꯈꯣꯏꯒꯤ ꯃꯤꯠꯌꯦꯡꯁꯦ ꯑꯗꯨꯒꯨꯝꯂꯕ ꯌꯦꯡꯍꯩꯗꯕ ꯃꯐꯝꯁꯤꯡꯗꯨꯗ ꯂꯨꯞꯊꯒꯗꯕꯅꯤ ꯁꯤꯅꯤ ꯍꯥꯏꯔꯤꯁꯦ꯫ ꯑꯃꯁꯨꯡ ꯅꯁꯥ ꯅꯁꯥꯒꯤ ꯑꯗꯨꯒꯨꯝꯂꯕ ꯑꯊꯤꯐꯝ ꯑꯗꯨꯒꯤ ꯍꯤꯐꯥꯖꯠ ꯇꯧꯕꯤꯌꯨ ꯁꯤꯅꯤ꯫ ꯁꯔꯝꯒꯥꯒꯤ ꯍꯤꯐꯥꯖꯠ ꯇꯧ꯫ ꯀꯔꯤꯒꯤꯅꯣ ꯍꯥꯏꯕ ꯃꯇꯝꯗ, ꯁꯤ ꯈꯛꯇꯅꯦꯕ ꯅꯍꯥꯛꯀꯤꯗꯃꯛꯇ, ꯅꯈꯣꯏ ꯃꯌꯥꯝꯒꯤꯗꯃꯛꯇ ꯄꯥꯀꯤꯖꯥ ꯑꯁꯦꯡꯕ ꯑꯣꯏꯍꯟꯒꯗꯧꯔꯤꯁꯤ꯫ ꯑꯗꯨꯒ ꯕꯦꯁꯛ, ꯇꯁꯦꯡꯅꯃꯛꯀꯤ ꯆꯤꯡꯅꯕ ꯂꯩꯇꯅ ꯑꯜꯂꯥꯍ ꯇꯥꯂꯥꯗꯤ ꯑꯗꯨꯒꯨꯝꯂꯕ ꯅꯈꯣꯏꯅ ꯇꯧꯔꯤꯕ ꯊꯕꯛ ꯈꯨꯗꯤꯡꯃꯛꯇ ꯕꯥꯈꯕꯔ ꯑꯣꯏ ꯁꯤꯅꯤ ꯍꯥꯏꯔꯤꯁꯦ꯫ ꯍꯥꯏꯕꯗꯤ ꯕꯥꯈꯕꯔ ꯑꯣꯏꯕꯗꯤ ꯂꯣꯏꯅꯃꯛ ꯈꯪꯉꯤ, ꯎꯔꯤ ꯁꯤꯅꯦꯕ꯫ ꯑꯃꯁꯨꯡ ꯑꯗꯨꯒꯨꯝꯂꯕ ꯃꯣꯃꯤꯟ ꯑꯧꯔꯠꯁꯤꯡꯗꯨ ꯑꯗꯨꯗꯁꯨ ꯍꯥꯏꯕꯤꯌꯨ ꯁꯤꯅꯦꯕ꯫ ꯑꯗꯨꯒꯨꯝꯂꯕ ꯃꯣꯃꯤꯟ ꯑꯧꯔꯠ, ꯃꯣꯃꯤꯟ ꯅꯨꯄꯤꯁꯤꯡꯗꯨ ꯑꯗꯨꯗꯁꯨ ꯍꯥꯏꯕꯤꯌꯨ꯫ ꯀꯔꯤꯅ ꯍꯥꯏꯕꯤꯌꯨ ꯍꯥꯏ ꯃꯇꯝꯗ, ꯃꯁꯥ ꯃꯁꯥꯒꯤ ꯃꯤꯠꯌꯦꯡꯁꯤꯡꯗꯨꯁꯨ, ꯅꯨꯄꯤꯗꯁꯨ ꯅꯨꯄꯥꯗꯁꯨꯅꯦꯕ ꯍꯥꯏꯔꯤꯁꯦ, ꯅꯣꯟꯊꯔꯒ ꯂꯩꯌꯣꯅ, ꯅꯣꯟꯊꯕꯤꯌꯣꯅ꯫ ꯍꯥꯏꯕꯗꯤ ꯄꯁꯇ ꯊꯝꯃꯨ, ꯌꯥꯝꯅ ꯅꯣꯟꯈꯠꯀꯅꯨ, ꯌꯥꯝꯅꯁꯨ ꯅꯣꯟꯊꯒꯗꯕ, ꯑꯗꯨ ꯑꯣꯏꯔꯒꯁꯨ ꯐꯠꯇꯕ ꯃꯐꯝꯗꯨ ꯑꯗꯨꯗꯗꯤ ꯅꯣꯟꯊꯒꯗꯕꯅꯤ ꯁꯤꯅꯦꯕ ꯍꯥꯏꯁꯦ꯫ ꯑꯃꯁꯨꯡ ꯃꯁꯥꯒꯤ ꯑꯊꯤꯐꯝ ꯃꯐꯝꯗꯨ ꯑꯗꯨ ꯍꯦꯐꯥꯖꯠ ꯇꯧꯕꯤꯌꯨ, ꯁꯔꯝꯒꯥꯗꯨ ꯍꯦꯐꯥꯖꯠ ꯇꯧꯕꯤꯌꯨ, ꯐꯠꯇꯕ ꯃꯥꯏꯀꯩꯔꯣꯝꯗ ꯁꯤꯖꯤꯟꯅꯕꯤꯒꯅꯨ ꯁꯤꯅꯦꯕ ꯍꯥꯏꯔꯤꯁꯦ꯫ ꯑꯃꯁꯨꯡ अपनी ज़ीनत के मक़ामात को ज़ाहिर ना करें꯫ ꯑꯩꯈꯣꯏꯒꯤ ꯗꯦꯀꯣꯔꯦꯁꯟ ꯇꯧꯕ ꯌꯥꯕ, ꯃꯦꯀꯞ ꯇꯧꯕ ꯌꯥꯕ ꯃꯐꯝꯁꯤꯡꯗꯣ ꯑꯗꯨꯗ ꯇꯧꯕꯤꯒꯅꯨ ꯁꯤꯅꯦꯕ ꯍꯥꯏꯔꯤꯁꯦ꯫ ꯍꯥꯏꯕꯗꯤ ꯖꯦꯕꯣ ꯖꯤꯅꯠ, ꯌꯥꯝꯅ ꯃꯦꯀꯞ ꯇꯧꯗꯅ, ꯌꯥꯝꯅ ꯐꯖꯅ, ꯑꯗꯨꯗꯒꯤ ꯑꯩꯈꯣꯏ ꯀꯔꯤ ꯍꯥꯏꯇꯥꯔꯦ, ꯑꯗꯨꯒꯤꯁꯤꯡꯗꯨ ꯇꯧꯕꯤꯒꯅꯨ꯫ ꯁꯤꯋꯥꯏ ꯎꯟ, ꯑꯗꯨꯒꯨꯝꯂꯕ ꯄꯣꯠꯁꯛꯁꯤꯡꯗꯨ, ꯍꯥꯏꯕꯗꯤ ꯖꯥꯍꯤꯔ ꯑꯣꯏꯕ ꯌꯥꯕ ꯄꯣꯠꯁꯛꯁꯤꯡꯗꯨ, ꯑꯗꯨꯒꯤ ꯑꯇꯣꯞꯄꯗ, ꯑꯇꯣꯞꯄ ꯄꯣꯠꯁꯛ ꯑꯃꯗ ꯑꯩꯈꯣꯏ ꯖꯦꯕꯣ ꯖꯤꯅꯠ ꯇꯧꯕꯤꯒꯅꯨ ꯁꯤꯅꯦꯕ ꯍꯥꯏꯔꯤꯁꯦ꯫ ꯑꯃꯁꯨꯡ ꯅꯁꯥ ꯅꯁꯥꯒꯤ ꯊꯕꯥꯛꯁꯤꯡꯗꯨꯗ ꯈꯨꯗꯩꯗꯨ ꯊꯝꯃꯨ ꯁꯤꯅꯦꯕ ꯍꯥꯏꯔꯤꯁꯦ꯫ ꯌꯦꯡꯉꯣꯕ, ꯑꯜꯂꯥꯍꯅ ꯀꯨꯔꯥꯟꯒꯤ ꯃꯅꯨꯡꯗ ꯍꯥꯏꯔꯤꯁꯦ, "وليضربن بخمرهن على جيوبهن"꯫ ꯁꯤ ꯅꯨꯄꯤꯁꯤꯡꯗꯅꯦꯕ꯫ ꯅꯨꯄꯥꯁꯤꯡꯗꯅ ꯑꯃꯨꯛꯀ ꯀꯔꯤꯅꯣ ꯍꯥꯏꯔꯤ ꯍꯥꯏꯕ ꯃꯇꯝꯁꯤꯗ, ꯑꯍꯥꯟꯕ ꯅꯁꯥꯒꯤ ꯃꯤꯠꯌꯦꯡꯁꯦ ꯃꯈꯥꯗ ꯑꯗꯨꯝ ꯌꯦꯡꯊꯔꯒ ꯂꯩꯌꯨ, ꯃꯊꯛꯇ ꯌꯦꯡꯈꯠꯂꯛꯀꯅꯨ꯫ ꯑꯗꯨꯒ ꯅꯠꯇ꯭ꯔꯒꯅ ꯃꯊꯛꯇ ꯌꯦꯡꯈꯠꯄ ꯇꯥꯔꯒꯁꯨ ꯑꯗꯨꯒꯨꯝꯂꯕ ꯑꯐꯕ ꯃꯐꯝꯗꯨꯗ ꯌꯦꯡꯕꯤꯌꯨ, ꯐꯠꯇꯕ ꯃꯐꯝꯗꯨꯗ ꯌꯦꯡꯕꯤꯒꯅꯨ ꯁꯤꯅꯦꯕ ꯍꯥꯏꯔꯤꯁꯦ꯫ ꯑꯗꯨꯒꯤ ꯃꯇꯨꯡꯗꯨꯗ ꯑꯃꯨꯛꯀ ꯅꯁꯥꯒꯤ ꯑꯊꯤꯐꯝ ꯃꯐꯝꯁꯤ, ꯁꯔꯝꯒꯥꯁꯤ, ꯁꯤꯒꯤꯁꯦ ꯍꯦꯐꯥꯖꯠ ꯇꯧ, ꯐꯠꯇꯕ ꯃꯐꯝꯗ ꯁꯤꯖꯤꯟꯅꯕꯤꯒꯅꯨ ꯁꯤꯅꯦꯕ꯫ ꯅꯥꯖꯥꯏꯖ ꯇꯔꯤꯀꯥꯗ ꯃꯤꯁꯌꯨꯁ ꯇꯧꯕꯤꯒꯅꯨ, ꯅꯥꯖꯥꯏꯖ ꯇꯔꯤꯀꯥꯗ ꯁꯤꯖꯤꯟꯅꯕꯤꯒꯅꯨ ꯁꯤꯅꯦꯕ꯫ ꯕꯦꯁꯛ ꯑꯜꯂꯥꯍꯗꯤ ꯑꯗꯨꯒꯨꯝꯂꯕ ꯅꯈꯣꯏꯅ ꯇꯧꯔꯤꯕ ꯊꯕꯛ ꯈꯨꯗꯤꯡꯃꯛꯇꯒꯤ ꯂꯣꯏꯅꯃꯛ ꯈꯪꯕ ꯉꯝꯃꯤ ꯁꯤꯅꯦ꯫ ꯑꯍꯥꯟꯕꯗ ꯑꯩꯒꯤ ꯃꯤꯠꯌꯦꯡꯁꯤꯅꯦꯕ ꯊꯤꯡꯉꯤꯁꯤ꯫ ꯀꯔꯤꯒꯤꯅꯣ ꯍꯥꯏꯕ ꯃꯇꯝꯗ ꯄꯣꯠ ꯈꯨꯗꯤꯡꯃꯛꯁꯤ ꯂꯣꯏꯅꯃꯛ ꯃꯤꯠꯌꯦꯡꯗꯒꯤꯅꯦꯕ ꯂꯥꯛꯏꯁꯤ꯫ ꯗꯥꯋꯥꯏꯌꯦ ꯖꯤꯅꯥ ꯍꯥꯏꯕꯗꯤ ꯖꯤꯅꯥꯒꯤ ꯃꯥꯏꯀꯩꯔꯣꯝꯗ ꯄꯨꯁꯜꯂꯛꯄ ꯌꯥꯕ ꯄꯣꯠꯁꯛꯁꯤ ꯀꯔꯤꯅꯣ? ꯑꯍꯥꯟꯕ ꯃꯤꯠꯇꯒꯤꯅꯦꯕ ꯑꯣꯏꯍꯜꯂꯤꯁꯦ꯫ ꯑꯗꯨꯒꯤ ꯃꯇꯨꯡꯗꯅꯦꯕ ꯃꯈꯥ ꯇꯥꯔꯛꯀꯗꯧꯔꯤꯁꯤ꯫ ꯑꯗꯣ ꯑꯍꯥꯟꯕ ꯀꯔꯤꯅꯣ ꯊꯤꯡꯖꯤꯟꯈ꯭ꯔꯤꯁꯦ ꯍꯥꯏꯕ ꯃꯇꯝꯗ, ꯌꯦꯡꯕꯤꯔꯅꯨ ꯑꯗꯨꯒꯨꯝꯂꯕ ꯃꯐꯝꯁꯤꯡꯗꯨ ꯍꯥꯏꯔꯤꯃꯦꯕ꯫ ꯑꯗꯨꯒꯤ ꯃꯇꯨꯡꯗꯨꯗ ꯁꯤꯒꯤꯁꯤ ꯁꯨꯐꯤꯌꯥꯒꯤ ꯅꯁꯗꯤꯛꯇꯗꯤ ꯃꯤꯠꯁꯤꯅ ꯑꯩꯈꯣꯏꯅ ꯀꯔꯤꯒꯨꯝꯕ ꯐꯠꯇꯕ ꯃꯐꯝꯗ ꯌꯦꯡꯕꯁꯤ ꯕꯤꯜꯀꯨꯜ ꯍꯔꯥꯝꯅꯦꯕ, ꯕꯤꯜꯀꯨꯜ ꯍꯔꯥꯝ, ꯑꯆꯧꯕ ꯒꯨꯅꯥꯅꯦꯕ ꯑꯣꯏꯍꯜꯂꯤꯁꯦ꯫ ꯑꯗꯨꯒ ꯑꯥꯝꯗꯗꯤ ꯑꯗꯨꯒꯤ ꯄꯣꯠꯁꯛꯁꯤꯡꯗꯨ ꯑꯣꯏꯍꯟꯗꯦ꯫ ꯑꯗꯨ ꯑꯣꯏꯔꯒꯁꯨ ꯁꯨꯐꯤꯌꯥꯒꯤ ꯅꯁꯗꯤꯛꯇꯗꯤ ꯕꯤꯜꯀꯨꯜ ꯍꯔꯥꯝꯅꯦꯕ꯫ ꯑꯗꯨꯒꯨꯝꯂꯕ ꯇꯔꯤꯛ ꯑꯍꯥꯟꯕꯒꯤ ꯂꯥꯛꯀꯗꯧꯔꯤꯕ ꯄꯣꯠꯁꯛꯁꯤꯃ ꯕꯟ ꯇꯧꯈ꯭ꯔꯦ꯫ ꯑꯗꯨꯒꯤ ꯃꯇꯨꯡꯗꯨꯗ ꯑꯃꯨꯛꯀ ꯏꯁꯥꯒꯤ ꯁꯔꯝꯒꯥꯁꯤ ꯍꯦꯐꯥꯖꯠ ꯇꯧꯑꯣꯅ ꯀꯟꯅ ꯑꯃꯨꯛꯀ ꯑꯜꯂꯥꯍ ꯇꯥꯂꯥꯅ ꯀꯨꯔꯥꯟꯒꯤ ꯃꯅꯨꯡꯗꯅꯦꯕ ꯍꯥꯏꯔꯤꯁꯤ ꯀꯣ꯫ ꯍꯦꯐꯥꯖꯠ ꯇꯧꯔꯒꯗꯤ ꯑꯩꯈꯣꯏ ꯑꯁꯦꯡꯕ ꯃꯣꯃꯤꯟ ꯍꯥꯏꯕꯗꯨ ꯑꯣꯏꯍꯟꯒꯅꯤ ꯁꯤꯅꯦꯕ ꯑꯃꯨꯛꯀ ꯍꯥꯏꯔꯤꯁꯦ꯫ ꯑꯗꯨꯒꯤ ꯃꯇꯨꯡꯗꯨꯗ ꯑꯃꯨꯛꯀ ꯃꯣꯃꯤꯟ ꯑꯧꯔꯠꯁꯤꯡꯁꯤ ꯁꯤꯗꯁꯨ ꯃꯁꯥꯒꯤ ꯃꯤꯠꯌꯦꯡꯁꯤ ꯕꯤꯜꯀꯨꯜ ꯄꯁꯇ ꯊꯝꯕ, ꯌꯦꯡꯗꯕ, ꯐꯠꯇꯕ ꯔꯝꯗ ꯌꯦꯡꯗꯕ, ꯃꯈꯣꯏꯗꯁꯨ ꯍꯥꯏꯔꯤꯕ ꯃꯁꯥꯒꯤ ꯁꯔꯝꯒ ꯃꯁꯥꯒꯤ ꯑꯊꯤꯐꯝꯁꯤ ꯍꯤꯐꯥꯖꯠ ꯇꯧ, ꯐꯠꯇꯕꯗ ꯁꯤꯖꯤꯟꯅꯕꯤꯒꯅꯨ꯫ ꯑꯗꯨꯒ ꯃꯥꯒꯤ ꯖꯤꯅꯠ, ꯖꯦꯕꯨ ꯖꯤꯅꯠꯁꯤ ꯁꯤꯒꯤꯁꯤꯁꯨ ꯇꯧꯕꯤꯒꯅꯨ ꯍꯥꯏꯔꯤꯕ꯫ ꯇꯧꯕ ꯌꯥꯕ ꯍꯥꯏꯕꯁꯤ ꯁꯨꯝꯅꯈꯛꯀꯤ ꯃꯈꯣꯏꯒꯤ ꯃꯦꯀꯞ ꯇꯧꯕ, ꯐꯖꯍꯟꯕ ꯑꯃ ꯂꯩꯔꯤꯕ ꯄꯣꯠꯁꯛꯁꯤꯡꯗꯨ, ꯁꯤꯒꯤꯁꯤ ꯁꯨꯝꯅꯈꯛꯀꯤ ꯑꯜꯂꯥꯍ ꯇꯥꯂꯥꯅ ꯏꯖꯥꯖꯠ ꯄꯤꯔꯤꯁꯤ ꯀꯔꯝꯕ ꯃꯇꯝꯗꯅꯣ ꯍꯥꯏꯕ ꯃꯇꯝꯗ, ꯃꯥꯅ ꯂꯨꯍꯣꯡꯉꯕ ꯃꯇꯨꯡꯗ ꯃꯥꯒꯤ ꯁꯣꯍꯣꯔꯒꯤ ꯃꯃꯥꯡꯗ, ꯃꯥꯒꯤ ꯁꯨꯝꯅꯈꯛꯀꯤ ꯃꯥꯒꯤ ꯃꯄꯨꯔꯣꯏꯕꯗꯨ ꯑꯗꯨꯒꯤ ꯃꯃꯥꯡꯗꯈꯛ ꯏꯖꯥꯖꯠ ꯑꯣꯏꯌꯦꯕ, ꯑꯇꯩꯒꯤ ꯑꯃꯈꯧꯐꯥꯎꯒꯤ ꯃꯃꯥꯡꯗ ꯏꯖꯥꯖꯠ ꯑꯣꯏꯗꯦꯕ꯫ ꯑꯗꯨ ꯎꯜꯇꯥꯅꯦꯕ, ꯑꯣꯟꯅꯕꯗꯅꯦꯕ ꯑꯩꯈꯣꯏꯅ ꯇꯧꯔꯤꯁꯤꯅ ꯀꯔꯤ? ꯌꯨꯝꯗꯒꯤ ꯃꯄꯥꯟ ꯊꯣꯛꯄ, ꯃꯤꯒꯤ ꯃꯌꯨꯝꯗ ꯆꯠꯄ, ꯅꯠꯇ꯭ꯔꯒꯅ ꯂꯨꯍꯣꯡꯕꯗ ꯆꯠꯄ, ꯕꯖꯥꯔꯗ ꯆꯠꯄ, ꯗꯨꯀꯥꯟ ꯆꯠꯄ, ꯑꯃ ꯆꯠꯄ, ꯑꯃ ꯆꯠꯄꯁꯤꯗꯅ ꯐꯨꯜ ꯃꯦꯀꯞ꯫ ꯑꯗꯨꯒ ꯌꯨꯝꯗ ꯂꯩꯕ ꯀꯥꯟꯗꯅ ꯐꯅꯦꯛ ꯑꯃꯟꯕ, ꯐꯅꯦꯛ ꯁꯦꯒꯥꯏꯕ, ꯃꯅꯝ ꯅꯝꯊꯤꯕ, ꯑꯗꯨꯒꯨꯝꯂꯕꯗꯨꯅꯦꯕ ꯁꯦꯠꯂ ꯂꯩꯔꯤꯁꯦ꯫ ꯑꯗꯨ ꯑꯣꯏ ꯇꯥꯔꯒꯗꯤ ꯀꯔꯝꯕ ꯃꯄꯨꯔꯣꯏꯕꯅ ꯅꯨꯡꯁꯤꯕꯤꯒꯅꯤ? ꯀꯥꯎꯔ ꯇꯥꯅꯤꯡꯕ ꯇꯥꯕꯅꯤ꯫ ꯑꯗꯨꯅ ꯑꯜꯂꯥꯍꯅ ꯍꯥꯏꯔꯤꯗꯤ ꯀꯔꯤꯅꯣ ꯍꯥꯏꯕ ꯃꯇꯝꯁꯤꯗ, ꯑꯗꯨꯒꯨꯝꯂꯕ ꯖꯦꯕꯣ ꯖꯤꯅꯠꯁꯤ ꯅꯈꯣꯏ ꯇꯧꯕꯤꯒꯅꯨ꯫ ꯀꯔꯤꯒꯤ? ꯅꯨꯄꯤꯁꯤꯒꯤ ꯃꯇꯨꯡꯗ ꯁꯩꯇꯥꯟ ꯀꯌꯥꯅꯣ ꯏꯟꯅꯔꯤꯁꯤ, ꯅꯨꯄꯤꯁꯤꯅ ꯍꯦꯛ ꯊꯣꯛꯄ ꯃꯇꯝꯗ ꯅꯨꯄꯥꯁꯤꯡꯁꯦ ꯕꯦꯍꯀꯥꯏꯅꯉꯥꯏꯒꯤ, ꯅꯨꯄꯥꯁꯤꯡꯁꯤꯗ ꯃꯥꯒꯤ ꯃꯥꯏꯀꯩꯔꯣꯝꯗ ꯑꯣꯟꯁꯤꯜꯂꯛꯅꯉꯥꯏꯒꯤ, ꯃꯥꯒꯤ ꯃꯥꯏꯀꯩꯔꯣꯝꯗ ꯂꯣꯏꯅꯃꯛ ꯌꯦꯡꯉꯛꯅꯉꯥꯏ, ꯃꯥꯒꯤ ꯃꯥꯏꯀꯩꯔꯣꯝꯗ ꯂꯣꯏꯅꯃꯛ ꯔꯨꯖꯨ ꯇꯧꯔꯛꯅꯉꯥꯏꯒꯤꯗꯃꯛꯇꯅꯦ ꯁꯩꯇꯥꯟꯁꯤꯡꯁꯤꯅ ꯃꯉꯣꯟꯗ ꯃꯈꯜ ꯃꯊꯦꯜꯒꯤ ꯊꯕꯛ ꯃꯌꯥꯝ ꯑꯃ ꯇꯧꯍꯜꯂꯦ꯫ ꯑꯗꯨꯒꯤ ꯊꯕꯛꯁꯤꯡꯗꯨ ꯕꯟ ꯇꯧꯅꯉꯥꯏꯒꯤꯅꯦꯕ, ꯅꯈꯣꯏ ꯑꯗꯨꯒꯨꯝꯕ ꯄꯣꯠꯁꯛꯁꯤꯡꯗꯨ ꯇꯧꯕꯤꯒꯅꯨ ꯍꯥꯏꯔꯤꯁꯦ꯫ ꯑꯗꯨꯒꯤ ꯃꯇꯨꯡꯗꯨꯗ ꯑꯃꯨꯛꯀ ꯀꯔꯤꯅ ꯍꯥꯏꯔꯤ ꯍꯥꯏꯕ ꯃꯇꯝꯗ, ꯅꯪꯒꯤ ꯀꯔꯤ ꯇꯧꯒꯗꯕ ꯄꯔꯗꯥꯒꯤ ꯑꯣꯏꯕ ꯄꯣꯠꯁꯛꯁꯤꯡꯗꯣ ꯑꯗꯨꯁꯨ ꯐꯖꯅ ꯅꯤꯡꯊꯤ ꯅꯨꯡꯉꯥꯏꯅ ꯈꯨꯗꯩꯅ ꯏꯟꯊꯧꯁꯤꯅꯦꯕ ꯍꯥꯏꯔꯤꯁꯦ꯫ ꯈꯨꯗꯩꯅ ꯐꯖꯅ ꯀꯨꯞꯁꯜꯂꯨ, ꯏꯟꯊꯧ, ꯑꯗꯨꯒꯤ ꯃꯇꯨꯡꯗ ꯊꯣꯛꯇꯕ ꯌꯥꯗꯕ ꯊꯕꯛ ꯑꯣꯏꯔꯦ, ꯊꯣꯛꯄꯤꯌꯨ ꯁꯤꯅꯤ꯫ ꯑꯗꯨꯒꯤ ꯄꯣꯠꯇꯅꯦꯕ ꯑꯜꯂꯥꯍꯅ ꯂꯣꯏꯅꯃꯛ ꯊꯤꯡꯖꯤꯜꯂꯝꯃꯦꯕ꯫ ꯁꯤꯒꯤꯁꯤꯡꯁꯦ ꯑꯩꯈꯣꯏꯅ ꯂꯣꯏꯅꯃꯛ ꯑꯜꯂꯥꯍꯅ ꯊꯤꯡꯕ ꯄꯣꯠꯁꯛꯁꯤꯡꯁꯦ ꯑꯃꯐꯥꯎ ꯇꯧꯗ꯭ꯔꯕ ꯃꯇꯨꯡꯗꯅꯦꯕ ꯐꯁꯥꯗ, ꯖꯃꯤꯟꯗ ꯐꯁꯥꯗ ꯊꯣꯛꯂꯛꯏꯕ ꯃꯌꯥꯝꯁꯤꯡꯁꯦ, ꯖꯃꯤꯟꯗ ꯐꯤꯇꯅꯥ ꯃꯌꯥꯝ ꯊꯣꯛꯂꯛꯏꯕ, ꯋꯥꯊꯣꯛ ꯃꯌꯥꯝ ꯑꯃ ꯊꯣꯛꯂꯛꯏꯕ ꯃꯌꯥꯝꯁꯤꯡꯁꯦ ꯁꯤ ꯈꯛꯀꯤꯅꯦꯕ꯫ ꯁꯤꯒꯤ ꯊꯕꯛꯁꯤꯡꯁꯦ ꯑꯩꯈꯣꯏꯅ ꯑꯃꯐꯥꯎ ꯇꯧꯗꯕꯩꯅꯦꯕ꯫ ꯅꯨꯄꯤꯁꯨ ꯇꯧꯗꯦ, ꯅꯨꯄꯥꯁꯨ ꯇꯧꯗꯦꯕ꯫ ꯅꯨꯄꯥꯁꯨ ꯑꯗꯨꯝ ꯌꯦꯡꯕ ꯂꯦꯞꯇꯦ, ꯑꯗꯒꯤ ꯅꯨꯄꯤꯁꯨ ꯁꯤꯒꯨꯝꯕ ꯊꯕꯛꯁꯤꯡꯁꯤ ꯇꯧꯗꯕ ꯂꯦꯞꯇꯦꯕ꯫ ꯍꯧꯖꯤꯛꯇꯤ ꯑꯃꯨꯛꯀ ꯍꯥꯟꯅꯗꯤ ꯈꯨꯗꯩ ꯑꯆꯧꯕꯕꯨ ꯏꯟꯅꯔꯝꯃꯤ, ꯍꯧꯖꯤꯛꯇꯤ ꯀꯣꯛ ꯈꯛꯀꯤ ꯊꯕꯥꯛꯀꯤ ꯑꯃꯈꯛ ꯂꯣꯏꯅ ꯍꯥꯡꯗꯣꯛꯄꯤ, ꯊꯨꯟꯒꯤ ꯃꯥꯏꯀꯩ ꯑꯃꯈꯛ ꯂꯣꯏꯅ ꯍꯥꯡꯗꯣꯛꯄꯤ꯫ ꯑꯗꯨꯅ ꯃꯤ ꯅꯨꯄꯥꯁꯤꯅ ꯌꯦꯡꯒꯗꯧꯔꯤꯁꯤꯁꯨ ꯑꯍꯥꯟꯕ ꯃꯥꯏꯊꯣꯡꯗ ꯌꯦꯡꯒꯅꯤ, ꯃꯊꯪꯗ ꯑꯗꯨ ꯌꯦꯡꯒꯅꯤ, ꯃꯊꯪꯗ ꯑꯗꯨ ꯌꯦꯡꯒꯅꯤ, ꯑꯗꯨꯁꯤꯡꯗꯨ ꯂꯣꯏꯅꯃꯛ ꯍꯧꯖꯤꯛꯁꯨ ꯌꯦꯡꯅꯔꯤ꯫ ꯑꯗꯨꯅꯅꯤ ꯊꯣꯛꯏꯕ ꯃꯌꯥꯝꯁꯤꯡꯁꯦ꯫ बदनिगाही ज़िना इब्तिदाई असबाब है, जिसे शरीयत ने क़तई हराम करार दिया है। ꯕꯗꯅꯤꯒꯥꯍꯤ, ꯑꯩꯈꯣꯏꯅ ꯌꯦꯡꯉꯣꯏꯗꯕ ꯃꯐꯝꯗ ꯌꯦꯡꯕ ꯄꯣꯠꯁꯛꯁꯤ, ꯁꯤꯒꯤꯁꯦ ꯁꯔꯤꯌꯠꯅ ꯕꯤꯜꯀꯨꯜ ꯍꯔꯥꯝꯅꯤ꯫ चुनांचे इरशाद है, "वला तक़रबुज़-ज़िना इन्नहु काना फ़ाहिशतन व साअ सबीला।" अपने मोमिनो, ए मोमिनो, ज़िना के क़रीब तक मत जाओ, बेशक वो बहुत बुरी चीज़ है, बुरे ठिकाने तक पहुँचाने वाली है। ꯍꯥꯏꯕꯗꯤ ꯖꯤꯅꯥꯒꯤ ꯃꯥꯏꯀꯩꯔꯣꯝꯗ ꯅꯈꯣꯏ ꯁꯨꯡꯆꯠ ꯆꯠꯂꯨꯒꯅꯨ꯫ ꯇꯁꯦꯡꯅꯃꯛꯀꯤ ꯑꯣꯏꯅ ꯁꯤꯒꯤꯁꯦ ꯌꯥꯝꯅ ꯐꯠꯇꯕ ꯄꯣꯠꯁꯛ ꯑꯃꯅꯤ꯫ ꯑꯗꯨꯒ ꯁꯤꯒꯤ ꯐꯠꯇꯕꯁꯤꯒꯤ ꯅꯇꯤꯖꯥꯁꯤ ꯀꯔꯤꯅꯣ ꯍꯥꯏꯕ ꯃꯇꯝꯗ, ꯅꯪ ꯑꯗꯨꯒꯨꯝꯂꯕ ꯐꯠꯇꯕ ꯃꯐꯝꯗꯨꯗ ꯌꯧꯍꯟꯕꯤꯒꯅꯤ ꯁꯤꯅꯦꯕ꯫ ꯁꯤꯒꯤ ꯐꯠꯇꯕ ꯊꯕꯛꯁꯤꯗꯒꯤ ꯑꯗꯨꯒꯨꯝꯂꯕ ꯈ꯭ꯋꯥꯏꯗꯒꯤ ꯐꯠꯇꯕ ꯃꯐꯝꯗꯨꯗ ꯌꯧꯍꯟꯕꯤꯒꯗꯧꯔꯤꯕꯅꯤ ꯁꯤ꯫ बदनिगाही के नुकसानात इस कदर है कि बसा औक़ात उनसे दीन और दुनिया दोनों तबाह व बर्बाद होते हैं। आजकल इस मर्ज़ में मुब्तला होने वाले असबाब बहुत हैं, इसलिए मुनासिब मालूम हुआ है कि उसके बाज़ नुकसानात और उससे बचने के इलाज मुख्तसर तौर पर कर दिया जाए, ताकि उसके नुकसानात से हिफाजत हो सके। चुनांचे हस्ब ज़ैल उमूर के एहतमाम करने से इंशाअल्लाह नज़र की हिफाजत बसहूलत हो सके। जिस वक्त मस्तूरात का हुज़र हो, एहतमाम से निगाह नीची रखें, गो नफ्स का तकाज़ा देखने का हो, जैसा कि आरिफ बिल्लाह हज़रत ख्वाजा अजीज़ महजूब फरमाते हैं, दीन का दुख, ꯁꯤꯗꯤ ꯀꯔꯤꯅꯣ? ꯕꯗꯅꯤꯒꯥꯍꯤꯁꯤ, ꯁꯤꯒꯤ ꯑꯩꯈꯣꯏ ꯐꯠꯇꯕ ꯃꯥꯏꯀꯩꯗ ꯌꯦꯡꯕꯒꯤ ꯑꯩꯈꯣꯏꯗ ꯑꯀꯥꯏꯕꯁꯤ, ꯑꯃꯥꯡꯕꯁꯤ ꯃꯌꯥꯝ ꯑꯃ ꯂꯩ ꯁꯤꯅꯦꯕ ꯍꯥꯏꯔꯤꯁꯦ꯫ ꯑꯗꯨꯅ ꯑꯩ ꯁꯤꯒꯤ ꯄꯣꯠꯁꯛꯁꯤꯗ ꯑꯌꯥꯝꯕꯅ ꯍꯧꯖꯤꯛ ꯃꯨꯕꯇꯂꯥ ꯑꯣꯏꯅꯔꯤ ꯁꯤꯅꯦꯕ, ꯍꯥꯏꯕꯗꯤ ꯑꯌꯥꯝꯕꯅ ꯁꯤꯒꯤꯁꯤꯡꯁꯤ ꯂꯣꯏꯅꯃꯛ ꯑꯣꯏꯅꯔꯤ꯫ ꯑꯗꯨꯅ ꯑꯩꯅ ꯄꯥꯝꯕꯁꯤ ꯀꯔꯤꯅꯣ ꯍꯥꯏꯕ ꯃꯇꯝꯁꯤꯗ, ꯁꯤꯒꯤ ꯂꯥꯏꯔꯤꯛꯁꯤꯗ ꯃꯨꯈꯇꯁꯔ ꯇꯣꯔ ꯄꯔ ꯁꯤꯒꯤ ꯈ꯭ꯋꯥꯏꯗꯒꯤ ꯐꯠꯇꯕ ꯄꯣꯠꯁꯛ, ꯑꯃꯥꯡꯕ ꯄꯣꯠꯁꯛꯁꯤꯡꯁꯦ ꯑꯩ ꯈꯔ ꯇꯖꯀꯤꯔꯥ ꯇꯧꯒꯦ꯫ ꯑꯗꯨꯒ ꯁꯤꯗꯒꯤ ꯍꯤꯡꯅꯉꯥꯏꯒꯤꯁꯨ ꯑꯗꯨꯒꯨꯝꯂꯕ ꯑꯅꯥꯕꯗꯨꯒꯤ ꯂꯥꯌꯦꯡꯅꯉꯥꯏꯒꯤꯁꯨ ꯑꯩ ꯄꯣꯠꯁꯛ ꯈꯔ ꯊꯝꯒꯦ ꯁꯤꯅꯦꯕ ꯂꯥꯏꯔꯤꯛ ꯋꯥꯂꯥꯁꯤꯅ ꯍꯥꯏꯔꯤꯁꯦ꯫ ꯀꯔꯤꯅꯣ? ꯑꯍꯥꯟꯕꯗ, जिस वक्त मस्तूरात का गुज़र हो, एहतमाम से निगाह नीची रखें। ꯅꯨꯄꯤꯁꯤ ꯂꯥꯛꯄ ꯃꯇꯝꯗ ꯑꯩꯈꯣꯏꯒꯤ ꯃꯤꯠꯌꯦꯡꯁꯤ ꯌꯦꯡꯕꯤꯒꯅꯨ ꯁꯤꯅ ꯑꯍꯥꯟꯕꯗ ꯉꯝꯃꯒꯗꯤ, ꯑꯩꯒꯤ ꯊꯃꯣꯏꯁꯤꯅ ꯌꯦꯡꯅꯤꯡꯉꯛꯑꯒꯁꯨ, ꯇꯀꯥꯖꯥ ꯇꯧꯔꯛꯑꯒꯁꯨ, ꯉꯝꯃꯒꯗꯤ ꯑꯩꯈꯣꯏ ꯌꯦꯡꯗꯅꯉꯥꯏ ꯍꯣꯠꯅꯕ ꯑꯍꯥꯟꯕ꯫ ꯑꯗꯨꯅ ꯃꯊꯪꯗ, अगर निगाह उठ जाए और किसी पर पड़ जाए तो फ़ौरन निगाह नीची कर ले, ख्वाह कितनी ही गिरानी, हत्ता के दम निकल जाने के अंदेशा हो। ꯀꯔꯤꯒꯨꯝꯕ ꯑꯩꯅ ꯃꯤꯠꯁꯤ ꯍꯦꯛ ꯊꯥꯡꯒꯠꯂꯨꯔꯦꯅꯦ, ꯑꯗꯨ ꯎꯈ꯭ꯔꯦꯅꯦ, ꯌꯦꯡꯉꯨꯔꯦꯅꯦ, ꯑꯗꯨ ꯑꯣꯏ ꯇꯥꯔꯒꯗꯤ ꯌꯦꯡꯉꯨꯕꯒ ꯐꯧꯔꯟ ꯑꯩꯒꯤ ꯃꯤꯠꯌꯦꯡꯁꯤ ꯈꯤꯇꯪ ꯂꯨꯞꯊꯕ, ꯑꯗꯨꯒꯤ ꯃꯇꯨꯡꯗ कितना ही गिरानी, ꯃꯉꯣꯟꯗ ꯌꯥꯝꯅ ꯌꯦꯡꯅꯤꯡꯕ ꯄꯣꯛꯑꯒꯁꯨ, ꯌꯥꯝꯅ ꯅꯨꯡꯉꯥꯏꯇꯕ ꯄꯣꯛꯑꯒꯁꯨ, ꯑꯗꯨꯝ ꯑꯩꯒꯤ ꯅꯣꯟꯊꯧꯁꯤꯅꯦꯕ ꯍꯥꯏꯔꯤꯁꯦ, ꯃꯤꯠꯌꯦꯡꯁꯤ ꯅꯣꯟꯊꯔꯛꯎ꯫ ꯀꯔꯤꯒꯨꯝꯕ ꯑꯩꯒꯤ ꯊꯋꯥꯏꯁꯤꯅ ꯑꯩꯈꯣꯏꯒꯤ ꯊꯣꯛꯀꯦ ꯇꯧꯔꯛꯑꯕ, ꯑꯩꯁꯤ ꯌꯦꯡꯗ꯭ꯔꯗꯤ ꯑꯩ ꯁꯤꯔꯅꯤꯅ ꯈꯜꯂꯛꯑꯕ, ꯑꯗꯨꯒꯤ ꯃꯇꯝꯗꯨꯐꯥꯎ ꯌꯦꯡꯕꯤꯔꯅꯨ ꯁꯤꯅꯦꯕ꯫ या सोचे कि बदनिगाही से हिफाजत ना करने से दुनिया में ज़िल्लत का अंदेशा है, इबादत का नूर सल्ब हो जाता है, नीज़ आखिरत की तबाही भी यकीनी है। ꯑꯗꯨꯒ ꯁꯨꯃꯥꯏꯅꯁꯨ ꯈꯜꯂꯣꯏꯌꯦ, ꯀꯔꯤꯒꯨꯝꯕ ꯑꯩꯅ ꯁꯤꯒꯤꯁꯤ ꯁꯨꯃꯥꯏꯅ ꯐꯠꯇꯕ ꯃꯥꯏꯀꯩꯁꯤ ꯁꯨꯝ ꯌꯦꯡꯉꯒ ꯂꯩꯔꯒꯗꯤ ꯗꯨꯅꯤꯌꯥꯗꯁꯨ ꯑꯩꯁꯤ ꯖꯂꯤꯜ ꯑꯣꯏꯕ, ꯏꯖꯠ ꯂꯩꯇꯕ, ꯑꯗꯨꯏꯗꯨꯒ ꯏꯕꯥꯗꯠ ꯑꯃ ꯇꯧꯕ ꯃꯇꯝꯗꯁꯨ ꯑꯩꯒꯤ ꯏꯕꯥꯗꯠꯇꯨꯗ ꯅꯨꯔꯁꯨ ꯌꯥꯎꯍꯟꯗꯕ, ꯑꯜꯂꯥꯍ ꯇꯥꯂꯥꯅ ꯕꯔꯀꯠ ꯔꯍꯃꯠꯁꯨ ꯆꯦꯜꯍꯟꯗꯕ, ꯑꯗꯨꯒ ꯑꯥꯈꯤꯔꯠꯇꯁꯨ ꯑꯩꯒꯤ ꯇꯕꯥꯍ ꯑꯣꯏꯕ, ꯁꯤꯒꯤꯁꯤ ꯊꯥꯖꯕ ꯊꯝꯃꯣꯏ꯫ ꯑꯥꯈꯤꯔꯠꯇꯁꯨ ꯃꯥꯡꯕ, ꯗꯨꯅꯤꯌꯥꯗꯁꯨ ꯃꯥꯡꯕ, ꯁꯤ ꯊꯕꯛꯁꯤ ꯇꯧꯕ ꯌꯥꯕ ꯅꯠꯇꯦꯅ ꯈꯜꯂꯣꯏ꯫ हर बदनिगाही पर कम अज़ कम चार रकात नफल पढ़ने के एहतमाम रखें। ꯀꯩꯒꯨꯝꯕ ꯑꯩꯅ ꯐꯠꯇꯕ ꯃꯤꯠꯌꯦꯡꯗ ꯐꯠ ꯂꯥꯎꯅ ꯌꯦꯡꯉꯨꯔꯦꯅꯦ, ꯑꯗꯨ ꯑꯣꯏ ꯇꯥꯔꯒꯗꯤ ꯌꯦꯡꯉꯨꯕ ꯈꯨꯗꯤꯡꯒꯤ ꯅꯃꯥꯖ ꯔꯀꯥꯠ ꯃꯔꯤ ꯃꯔꯤ ꯁꯣꯟꯕꯒꯤ ꯑꯦꯍꯇꯃꯥꯝ ꯊꯝꯃꯣꯏ꯫ ꯑꯃꯁꯨꯡ कुछ न कुछ हस्बे गुंजाइश सदका और कसरत से इस्तिगफार करे। ꯑꯗꯨꯒ ꯀꯩꯒꯨꯝꯕ ꯑꯩꯅ ꯁꯤꯒꯤ ꯊꯕꯛꯁꯦ ꯍꯦꯛ ꯇꯧꯔꯨꯕꯒꯅꯦ, ꯁꯗꯀꯥ ꯂꯤꯂꯥ ꯑꯉꯝꯕꯗꯨ ꯂꯨꯄꯥ 5 ꯑꯣꯏꯔꯣ, ꯂꯨꯄꯥ 10 ꯑꯣꯏꯔꯣ, ꯑꯗꯨꯒꯤꯗꯨ ꯇꯧꯊꯣꯛꯑꯦ ꯉꯝꯕꯗꯣ, ꯑꯗꯨꯏꯗꯨꯒ ꯏꯁꯇꯤꯒꯐꯥꯔ ꯇꯧꯋꯦ꯫ ꯃꯉꯥꯁꯨꯕꯗ, ये सोचे कि बदनिगाही से इबादत, ज़िक्र वगैरह से रग़बत रफ़्ता रफ़्ता कम हो जाती है, हत्ता कि तर्क की नौबत आ जाती है, फिर नफ़रत पैदा होने लगती है। ꯑꯗꯨꯒ ꯁꯤꯁꯨ ꯈꯜꯂꯣꯏꯌꯦ, ꯑꯩꯅ ꯐꯠꯇꯕ ꯃꯤꯠꯌꯦꯡ ꯌꯦꯡꯕꯁꯤ, ꯁꯤꯒꯤꯁꯤꯗ ꯑꯜꯂꯥꯍꯒꯤ ꯖꯤꯀ꯭ꯔ ꯑꯃꯁꯨꯡ ꯑꯇꯣꯞ ꯑꯇꯣꯞꯄ ꯊꯕꯛ ꯃꯌꯥꯝꯁꯤꯡꯁꯤ, ꯏꯕꯥꯗꯠ ꯃꯌꯥꯝꯁꯤꯡꯁꯤ, ꯁꯤꯒꯤ ꯅꯨꯡꯉꯥꯏꯕ, ꯑꯩꯉꯣꯟꯗ ꯏꯕꯥꯗꯠ ꯑꯃ ꯇꯧꯖꯔꯒ, ꯅꯃꯥꯖ ꯑꯃ ꯁꯣꯟꯖꯔꯒ, ꯅꯠꯇ꯭ꯔꯒ ꯀꯨꯔꯥꯟ ꯇꯤꯂꯥꯋꯠ ꯇꯧꯕꯒ ꯊꯃꯣꯏꯗ ꯅꯨꯡꯉꯥꯏꯖꯕ ꯑꯃ ꯄꯣꯛꯄꯗꯨ, ꯁꯤꯒꯤꯁꯤ ꯇꯞꯅ ꯇꯞꯅ ꯑꯗꯨꯝ ꯈꯇꯝ ꯇꯧꯈꯤꯅꯤ, ꯄꯨꯡꯂꯣꯏ ꯂꯣꯏꯈꯤꯅꯤ꯫ ꯑꯗꯨ ꯂꯣꯏꯈ꯭ꯔꯕ ꯃꯇꯨꯡꯁꯤꯗ ꯑꯃꯨꯛꯀꯅꯦ, ꯑꯃꯜ ꯏꯕꯥꯗꯠꯁꯤ ꯁꯨꯛꯇꯧ ꯇꯧꯅꯤꯡꯕ ꯄꯣꯛꯑꯔꯣꯏꯌꯦ꯫ ꯁꯤ ꯑꯃꯥꯡꯕꯁꯤꯅꯦꯕ꯫ ꯑꯗꯨꯒ ꯍꯌꯦꯡꯅꯕꯨꯅ ꯁꯤꯗꯒꯤ ꯀꯟꯅꯉꯥꯏꯒꯤ ꯇꯔꯤꯀꯥ ꯐꯖꯕ ꯑꯃ ꯇꯥꯛꯏ꯫ ꯑꯗꯨ ꯏꯟꯁꯥꯜꯂꯥ ꯑꯜꯂꯥꯍ ꯇꯥꯂꯥꯅ ꯁꯤꯒꯨꯝꯂꯕ ꯊꯕꯛ ꯀꯌꯥꯁꯤꯗꯒꯤ ꯉꯥꯛꯊꯣꯛꯄꯤꯔꯁꯅꯨ꯫ سبحان الله وبحمده، سبحانك اللهم، أشهد أن لا إله إلا أنت، نستغفرك. سبحان ربك رب العزة عما يصفون.